ꯃꯌꯥꯝ, ꯑꯩ ꯅꯥꯠ ꯊꯥꯔꯛꯀꯦꯀꯣ꯫ ꯅꯥꯠꯁꯦ ꯀꯃꯥꯏꯅ ꯊꯥꯒꯦ ꯁꯤ ꯎꯠꯂꯛꯀꯦꯁꯦ꯫ Yawa. Yare thang ba jakat khang na. Akol hang ra. Yare adu kat khang. Adu bino. ꯃꯌꯥꯝ, ꯑꯩꯒꯤ ꯌꯨꯇ꯭ꯌꯨꯕꯀꯤ ꯁꯕꯁꯀ꯭ꯔꯥꯏꯕꯔ ꯀꯔꯤꯒꯤ ꯍꯦꯟꯒꯠꯄ ꯉꯝꯗ꯭ꯔꯤꯕꯅꯣ? ꯑꯗꯨꯒ ꯑꯩꯈꯣꯏꯒꯤ ꯕ꯭ꯔꯗꯔ ꯑꯃꯅ ꯀꯣꯃꯦꯟꯇ ꯍꯥꯏꯕꯤꯔꯛꯈꯤꯕ, ꯃꯩꯇꯩꯒꯤ ꯃꯤꯅꯥꯏ ꯑꯗꯨ ꯌꯥꯝ ꯀꯨꯏꯅ ꯑꯣꯏꯔꯒ ꯁꯕꯁꯀ꯭ꯔꯥꯏꯕꯔ ꯍꯦꯟꯒꯠꯄ ꯉꯝꯗ꯭ꯔꯕ꯭ꯔꯥ ꯍꯥꯏꯕꯒꯤ ꯑꯟꯁꯔꯗꯣ ꯑꯩ ꯉꯁꯤ ꯚꯤꯗꯤꯑꯣ ꯑꯣꯏꯅ ꯄꯤꯖꯒꯦ꯫ ꯉꯔꯥꯡꯕꯨꯗꯤ ꯆꯤꯟꯅ ꯑꯩ ꯄꯤꯖꯈ꯭ꯔꯦ, ꯑꯗꯨ ꯌꯧꯍꯧꯗꯕꯀꯣ, ꯌꯧꯍꯧꯗꯕ꯫ ꯑꯗꯨꯅ ꯕ꯭ꯔꯗꯔ, ꯀꯩꯅꯣ ꯇꯧꯕꯩ ꯅꯠꯇꯦ, ꯃꯄꯨꯅ ꯆꯥꯟꯗꯕꯒꯤ ꯁꯕꯁꯀ꯭ꯔꯥꯏꯕꯔ ꯅꯦꯝꯕ ꯅꯠꯇꯦ, ꯑꯩꯅ ꯁꯣꯏꯕꯒꯤ ꯁꯕꯁꯀ꯭ꯔꯥꯏꯕꯔꯁꯦ ꯅꯦꯝꯕꯅꯦ꯫ ꯑꯗꯨ ꯀꯔꯤꯒꯤꯗꯃꯛ ꯅꯦꯝꯕ꯭ꯔꯥ ꯍꯥꯏꯕꯗꯣ, ꯀꯩꯒꯤꯗꯃꯛ ꯅꯦꯝꯕ꯭ꯔꯥ ꯍꯥꯏꯕꯗꯣ ꯑꯩ ꯎꯠꯆꯔꯛꯀꯦ꯫ ꯃꯌꯥꯝ ꯚꯤꯗꯤꯑꯣꯁꯦ ꯂꯣꯏꯐꯥꯎ ꯌꯦꯡꯕꯤꯌꯨꯀꯣ꯫ ꯃꯌꯥꯝ, ꯁꯤꯗ ꯎꯕꯤꯔꯤꯕ ꯐꯣꯇꯣꯁꯦ ꯑꯩꯒꯤ ꯐꯣꯟꯒꯤ ꯋꯥꯜꯄꯦꯄꯔꯅꯦꯕꯀꯣ꯫ ꯁꯤꯁꯦ ꯑꯩꯅ ꯑꯩꯒꯤ ꯔꯨꯝꯗ ꯂꯩꯔꯤꯉꯩꯗ ꯂꯧꯈꯤꯕ ꯁ꯭ꯀ꯭ꯔꯤꯟꯁꯣꯠꯅꯦꯕꯀꯣ꯫ ꯑꯗꯣ ꯅꯦꯠꯋꯥꯛ ꯁ꯭ꯇꯤꯛꯁꯦ ꯑꯝꯇ ꯌꯦꯡꯕꯤꯌꯨꯅꯦ, ꯀꯥ ꯑꯃꯈꯛꯇꯅꯦ ꯀꯥꯔꯤꯁꯦ ꯃꯌꯥꯝ꯫ ꯃꯌꯥꯝ, ꯑꯩ ꯅꯦꯠꯋꯥꯛꯁꯦꯀꯣ, ꯑꯩꯒꯤ ꯅꯦꯠꯋꯥꯛꯁꯦ ꯁꯨꯃꯥꯏꯅ ꯊꯝꯃꯗꯤ ꯑꯃꯈꯛ ꯀꯥꯗꯣꯏꯅꯦꯕ꯫ ꯑꯗꯩ ꯁꯤꯗꯩ ꯁꯨꯃꯥꯏꯅ ꯈꯤꯇꯪ ꯍꯥꯏꯒꯠꯈ꯭ꯔꯗꯤꯀꯣ, ꯀꯥ ꯑꯅꯤ ꯀꯥꯗꯣꯏꯅꯤ, ꯁ꯭ꯇꯤꯛ ꯑꯅꯤ ꯀꯥꯗꯣꯏꯅꯦ ꯃꯌꯥꯝ꯫ ꯁ꯭ꯇꯤꯛ ꯑꯅꯤ ꯀꯥꯔꯗꯤ ꯈꯤꯇꯪ ꯅꯨꯡꯉꯥꯏꯌꯦꯕꯀꯣ꯫ ꯑꯗꯣ ꯁꯤꯁꯦ ꯁꯨꯃꯥꯏꯅ ꯍꯥꯏꯐꯦꯠꯇꯪꯒ ꯆꯦꯞꯄꯨ ꯌꯥꯄꯣꯟꯇꯦ, ꯑꯗꯨꯝ ꯀꯥ ꯑꯃ ꯀꯨꯝꯊꯈꯤꯗꯣꯏꯅꯦꯕ꯫ ꯂꯦꯡꯕ ꯁꯨꯡꯌꯥ ꯌꯥꯗꯕꯅꯦꯕ ꯁꯤ ꯁꯨꯃꯥꯏꯅꯒ ꯊꯝꯗ꯭ꯔꯗꯤꯀꯣ꯫ ꯁ꯭ꯋꯥꯏ ꯃꯄꯥ ꯑꯃꯈꯛ ꯂꯩꯌꯦꯕꯀꯣ, ꯁꯨꯃꯥꯏꯅ ꯊꯝꯃꯒ ꯑꯗꯨꯝ ꯌꯦꯡꯕ ꯍꯥꯏꯇꯥꯔꯦ꯫ ꯑꯗꯨ ꯁꯤꯗꯗꯤ ꯑꯞꯂꯣꯗꯀꯤꯗꯤ ꯎꯄꯥꯏ ꯁꯨꯡꯂꯩ ꯂꯩꯇ꯭ꯔꯦ ꯐꯃꯨꯡꯗꯗꯤ꯫ ꯃꯌꯥꯝ, ꯑꯗꯨꯅ ꯑꯩꯈꯣꯏꯒꯤ ꯌꯨꯝꯁꯦ ꯅꯦꯠꯋꯥꯛ ꯅꯨꯡꯉꯥꯏꯃꯟꯗꯕꯒꯤꯀꯣ, ꯑꯩ ꯀꯔꯤꯝꯇ ꯊꯕꯛ ꯇꯧꯕ ꯌꯥꯗ꯭ꯔꯕ꯫ ꯑꯗꯨꯒꯤ ꯑꯩꯅ ꯈꯨꯟꯕꯤꯗ ꯅꯦꯠꯋꯥꯛꯁꯦ ꯀꯥꯏ ꯀꯥꯏꯗ ꯅꯨꯡꯉꯥꯏꯕ ꯃꯐꯝ ꯂꯩꯒꯦꯅ ꯁꯤ, ꯑꯁ, ꯁꯤ ꯈꯥꯡ ꯇꯥꯅꯤ, ꯁꯣꯏꯔꯣꯏ ꯑꯁꯦꯡꯕ꯫ ꯑꯗꯣ ꯃꯌꯥꯝ, ꯑꯩꯅ ꯈꯨꯟꯕꯤꯗ ꯅꯦꯠꯋꯥꯛꯁꯦ ꯀꯥꯏ ꯀꯥꯏꯗ ꯂꯩꯌꯦ ꯍꯥꯏꯕꯗꯣ, ꯃꯐꯝꯗꯣ ꯑꯩꯅ ꯊꯤꯗꯣꯛꯑꯦ꯫ ꯑꯗꯨꯒ ꯑꯩ ꯎꯠꯆꯔꯛꯀꯦꯕ ꯑꯩꯅ ꯑꯞꯂꯣꯗ ꯇꯧꯕ ꯃꯐꯝꯗꯣ꯫ ꯇꯧꯔꯤꯁꯦ ꯌꯣꯡꯆꯥꯛꯅꯒ ꯀꯣ, ꯌꯣꯡꯆꯥꯛ ꯃꯇꯝꯒ ꯑꯣꯏꯕꯅꯦ꯫ ꯃꯌꯥꯝ, ꯑꯁꯤ ꯃꯥꯡꯗ ꯎꯔꯤꯕ ꯑꯁꯤꯒꯤ ꯌꯨꯝꯁꯦ, ꯑꯁꯤꯒꯤ ꯍꯦꯛ ꯃꯊꯛꯇ ꯑꯣꯏꯗꯣꯏꯅꯦꯕꯀꯣ ꯑꯩꯅ ꯑꯞꯂꯣꯗ ꯇꯧꯐꯝꯁꯦ꯫ ꯑꯗꯣ ꯑꯩ ꯑꯁꯤꯒꯤ ꯃꯐꯝꯗ ꯌꯧꯔꯒ ꯑꯩ ꯑꯃꯨꯛ ꯎꯠꯆꯔꯛꯀꯦꯀꯣ ꯃꯌꯥꯝ꯫ ꯃꯐꯝꯗ ꯌꯧꯔꯦ, ꯑꯩꯅ ꯑꯞꯂꯣꯗ ꯇꯧꯕ ꯃꯐꯝꯗꯣ꯫ ꯑꯁꯤꯒꯤ ꯌꯨꯝꯁꯦ ꯃꯤ ꯂꯩꯅꯗ꯭ꯔꯕꯅꯦꯕꯀꯣ, ꯌꯨꯝ ꯑꯃꯟꯕꯅꯦ꯫ ꯑꯗꯣ ꯁ꯭ꯋꯥꯏꯁꯤꯗꯅꯦꯕ, ꯑꯩ ꯁꯤꯗ ꯐꯝꯐꯝ ꯑꯃꯁꯨ ꯂꯩꯔꯝꯕꯅꯦꯕꯀꯣ, ꯁꯤꯗ ꯐꯝꯐꯝ ꯑꯃ ꯂꯩꯔꯝꯃꯦ, ꯑꯩꯈꯣꯏ ꯀꯥꯡꯕꯨꯅ ꯁꯥꯕ꯫ ꯁ꯭ꯋꯥꯏꯗ ꯃꯩ ꯇꯤꯛꯑ ꯇꯤꯛꯑꯒꯅꯦ ꯑꯩꯅ ꯚꯤꯗꯤꯑꯣꯒ ꯑꯞꯂꯣꯗ ꯇꯧꯔꯛꯇꯣꯏꯁꯦ ꯃꯌꯥꯝ꯫ ꯑꯗꯨꯒ ꯁꯣꯝ ꯃꯃꯥꯡ, ꯁꯤꯒꯤ ꯆꯤꯡꯁꯦ, ꯎꯔꯤ ꯆꯤꯡꯁꯦ, ꯃꯃꯥꯡꯒꯤ ꯈ꯭ꯋꯥꯏ ꯑꯔꯣꯏꯕ ꯆꯤꯡꯁꯦ, ꯑꯁꯤꯗꯅꯦ ꯇꯦꯡꯅꯧꯄꯜ ꯑꯣꯏꯗꯣꯏꯁꯦ꯫ ꯑꯗꯣ ꯁ꯭ꯋꯥꯏꯗꯅꯦꯕ ꯑꯩꯅ ꯐꯝꯃ ꯐꯝꯃꯒ ꯑꯞꯂꯣꯗ ꯇꯧꯔꯛꯇꯣꯏꯁꯦ ꯃꯌꯥꯝ꯫ ꯃꯇꯝꯗꯨꯗ ꯑꯩ ꯖꯤꯑꯣ ꯄꯥꯏꯔꯤꯀꯣ꯫ ꯑꯩꯅ ꯁꯤꯗ ꯑꯞꯂꯣꯗ ꯇꯧꯔꯛꯄꯩ ꯃꯇꯝꯗꯣ ꯃꯌꯥꯝ, ꯑꯩ ꯖꯤꯑꯣ ꯄꯥꯏꯔꯤ꯫ ꯖꯤꯑꯣꯁꯦ ꯑꯗꯨꯀꯥꯟꯗ ꯁ꯭ꯋꯥꯏꯗ 1 Mbps ꯐꯪꯕ, ꯑꯇꯣꯞꯄꯗꯅ ꯌꯥꯝ ꯊꯤꯅ ꯅꯨꯡꯉꯥꯏꯇꯕ, ꯈꯪꯕ꯭ꯔꯥ? ꯁ꯭ꯋꯥꯏꯗ ꯃꯔꯛ ꯃꯔꯛꯇ 1 Mbps ꯐꯪꯉꯦ꯫ ꯑꯗꯨ ꯁ꯭ꯋꯥꯏꯗ ꯄꯨꯡ 12 ꯐꯥꯎ, ꯄꯨꯡ 1, 2 ꯐꯥꯎ ꯐꯝꯕꯁꯨ ꯌꯥꯎꯋꯦ ꯑꯗꯨꯝ, ꯍꯥꯏꯗꯤ ꯚꯤꯗꯤꯑꯣ ꯐꯥꯏꯜꯗꯣ ꯌꯥꯝ ꯆꯥꯎꯔꯀꯥꯟꯗꯀꯣ꯫ ꯑꯗꯨꯒ ꯌꯥꯝ ꯅꯨꯡꯁꯤꯌꯦ ꯏꯃꯥꯟꯅꯕ ꯃꯈꯩ ꯑꯗꯨꯝ ꯑꯩꯒꯤ ꯁꯞꯄꯣꯔꯠ ꯃꯣꯏꯅ ꯇꯧꯕꯤꯕꯗꯣ꯫ ꯑꯗꯨꯀꯥꯟꯗ ꯑꯩ ꯏꯊꯟꯗ ꯂꯩꯕ ꯅꯨꯡꯉꯥꯏꯔꯣꯏ ꯀꯥꯏꯅ ꯑꯩꯒꯤ ꯑꯞꯂꯣꯗ ꯇꯧꯕꯤꯕꯗ ꯑꯗꯨꯝ ꯁꯪꯕꯤꯕ ꯏꯃꯥꯟꯅꯕꯈꯩꯁꯨ ꯌꯥꯎꯋꯦꯕꯀꯣ꯫ ꯑꯗꯨ ꯁꯤꯗ ꯄꯨꯡ 2-3 ꯑꯞꯂꯣꯗ ꯇꯧꯔꯒ ꯌꯨꯝꯗ ꯊꯦꯡꯅ ꯆꯪꯉꯅꯤꯕꯀꯣ꯫ ꯌꯨꯝꯗ ꯊꯦꯡꯅ ꯆꯪꯉꯒ ꯍꯌꯦꯡ ꯑꯌꯨꯛꯅ ꯍꯧꯖꯤꯛ ꯇꯨꯝꯕꯗꯣ ꯊꯦꯡꯉꯕꯅꯤꯅ ꯑꯌꯨꯛꯇ ꯌꯥꯍꯧ ꯊꯦꯡꯅ ꯍꯧꯒꯠꯂꯅꯤ꯫ ꯑꯗꯩꯗꯤ ꯀꯩꯗꯧꯔꯦ? ꯈꯣꯟꯊꯤ꯫ ꯃꯌꯥꯝꯅ ꯈꯪꯅꯕ ꯑꯗꯨꯝ ꯈꯣꯟꯊꯤꯗꯣ ꯑꯗꯨꯝ ꯆꯥꯔꯅꯤ ꯌꯨꯝꯒꯤ꯫ ꯑꯗꯣ ꯑꯩꯅ ꯌꯥꯝ ꯀꯟꯅ ꯃꯥꯏꯟꯗꯤ ꯇꯧꯔꯨꯗꯦ, ꯍꯥꯏꯗꯤ ꯆꯥꯅꯤꯡ ꯆꯥꯖꯅꯤ, ꯑꯩꯁꯨ ꯑꯩꯒꯤ ꯑꯄꯥꯝꯕ ꯊꯕꯛ ꯑꯃꯗꯤ ꯇꯧꯖꯔꯤꯗꯅ꯫ ꯑꯗꯨꯒꯤ ꯁ꯭ꯋꯥꯏ ꯃꯐꯝꯁꯦ ꯌꯥꯝ ꯅꯨꯡꯁꯤ ꯃꯌꯥꯝ, ꯀꯥꯎꯔꯔꯣꯏ꯫ ꯁꯤꯗ ꯑꯩ ꯁꯤꯒꯤ ꯃꯐꯝꯁꯤꯗ ꯑꯩꯅ ꯚꯤꯗꯤꯑꯣ ꯑꯞꯂꯣꯗ ꯇꯧꯔꯛꯄꯩ ꯃꯇꯝꯗꯣ ꯌꯨꯇ꯭ꯌꯨꯕꯇꯅ 5K, ꯑꯗꯨꯝ 6-7K ꯑꯗꯨꯃꯥꯏꯅ ꯂꯩꯔꯝꯗꯧ ꯃꯥꯜꯂꯦ ꯁꯕꯁꯀ꯭ꯔꯥꯏꯕꯔꯁꯦ꯫ ꯑꯗꯨꯒ ꯐꯦꯁꯕꯨꯛꯇꯅ 10K, 15K, 20K ꯑꯗꯨꯒꯤ ꯆꯥꯡ, ꯑꯗꯨꯒꯤ ꯃꯔꯛꯇ ꯑꯩ ꯁ꯭ꯋꯥꯏꯗꯒꯤ ꯑꯞꯂꯣꯗ ꯇꯧꯖꯔꯛꯄꯅꯦ ꯃꯌꯥꯝ꯫ ꯑꯗꯨꯒ ꯃꯌꯥꯝ, ꯁꯤꯗ ꯅꯦꯠꯋꯥꯛ ꯍꯦꯛ ꯅꯨꯡꯉꯥꯏꯇꯕꯗꯒꯤ ꯑꯩ ꯁ꯭ꯄꯣꯠ ꯃꯐꯝ ꯑꯃ ꯁꯤꯜꯂꯦꯕꯀꯣ, ꯑꯗꯨ ꯃꯐꯝꯗꯣ ꯑꯩ ꯑꯃꯨꯛ ꯎꯠꯆꯔꯛꯀꯦꯀꯣ ꯃꯌꯥꯝ꯫ ꯁꯦꯀꯦꯟ ꯁ꯭ꯄꯣꯠ ꯉꯥꯏꯃꯤꯟꯅꯁꯦ ꯃꯌꯥꯝ꯫ ꯁꯦꯀꯦꯟ ꯁ꯭ꯄꯣꯠ ꯃꯐꯝꯗꯣ ꯑꯩ ꯎꯠꯆꯔꯛꯑꯒꯦ ꯃꯌꯥꯝ꯫ ꯑꯗꯨꯗꯤ ꯚ꯭ꯌꯨ꯫ ꯑꯩꯒꯤ ꯑꯅꯤꯁꯨꯕ ꯑꯞꯂꯣꯗ ꯇꯧꯐꯝ ꯁꯤꯗ ꯍꯅꯨꯕ ꯈꯔ, ꯃꯀꯥ ꯇꯟꯕ ꯈꯔ ꯂꯩꯔꯝꯃꯦ꯫ ꯊꯕꯛ ꯁꯨꯅꯤꯡꯗꯅ꯫ ꯉꯔꯥꯡꯒꯤ ꯃꯑꯣꯡ ꯃꯇꯧꯗꯣ꯫ ꯁꯤꯔꯣ? ꯑꯣ꯫ ꯑꯁ꯫ ꯑꯗꯨꯅ ꯀꯩꯅꯣ, ꯕ꯭ꯔꯗꯔ? ꯑꯗꯨꯅꯤꯅꯦ꯫ ꯉꯔꯥꯡ ꯃꯣꯏꯅ ꯊꯣꯡꯈꯥꯏꯔꯦ ꯍꯥꯏꯕꯗꯨꯗꯤ꯫ ꯁꯨꯠꯇꯨꯗꯤ꯫ ꯑꯧ, ꯁꯤ ꯌꯦꯟ ꯊꯝꯅꯉꯥꯏꯒꯤꯔꯕ? ꯌꯦꯟꯒꯤ ꯑꯣꯏꯔꯦ꯫ ꯁꯤꯁꯦ? ꯑꯣꯀꯦ꯫ ꯃꯣꯏꯗꯤ ꯁꯨꯃꯥꯏꯅ ꯁꯨꯞꯆꯤꯟꯕꯒꯤ ꯋꯥꯅꯦꯕꯀꯣ, ꯌꯦꯟ ꯑꯩꯈꯣꯏ ꯐꯣꯇꯣꯗꯗꯤ꯫ ꯐꯣꯇꯣꯗ ꯁꯨꯃꯥꯏꯅ ꯂꯩꯇ꯭ꯔꯣ? ꯑꯣ, ꯃꯣꯏꯒꯤꯅ ꯁꯨꯃꯥꯏꯅ ꯐꯥꯕ? ꯑꯗꯨꯒ ꯁꯤꯗ ꯃꯅꯥ ꯄꯥꯜꯂꯒꯅꯦ, ꯁꯤ ꯃꯌꯥꯏꯁꯤꯗ ꯊꯣꯡ ꯄꯥꯜꯂꯤꯕꯅꯦꯕ ꯃꯣꯏꯒꯤꯁꯦ꯫ ꯁꯤ ꯇꯧ ꯍꯥꯏꯕꯅꯦꯕ꯫ ꯑꯣꯀꯦ꯫ ꯌꯥꯔꯦ, ꯌꯥꯝ ꯊꯤꯅ ꯐꯖꯔꯦ꯫ ꯁꯤꯁꯦ ꯃꯌꯥꯝ ꯀꯩꯅꯣꯗ, ꯃ꯭ꯌꯨꯖꯤꯌꯝꯗ ꯊꯝꯅꯉꯥꯏꯅꯤꯀꯣ꯫ ꯏꯄꯨꯗ ꯁꯥꯍꯟꯕꯅꯦ, ꯑꯥꯗꯒꯤ ꯑꯩꯈꯣꯏ ꯃꯦꯝ ꯄ꯭ꯔꯣꯐꯦꯁꯔ ꯑꯃꯅ ꯀꯟꯇꯦꯛ ꯇꯧꯔꯛꯄꯅꯦ꯫ ꯁꯤꯒꯨꯝꯕ ꯏꯄꯨꯅ ꯁꯥꯕꯁꯦ ꯌꯥꯝꯃꯦ, 10ꯒꯨꯝꯕ, ꯑꯥꯏꯇꯦꯝ 10ꯒꯨꯝꯕ ꯁꯥꯗꯣꯏꯅꯦ꯫ ꯑꯩ ꯑꯥꯏꯇꯦꯝꯗꯣ ꯎꯠꯆꯔꯛꯀꯦꯕꯀꯣ꯫ ꯑꯗꯣ ꯁꯤꯗ ꯃꯀꯥ ꯇꯟꯕ ꯍꯅꯨꯕ ꯑꯃꯁꯨ ꯐꯝꯃꯦ꯫ ꯁꯤꯁꯨ ꯃꯀꯥ ꯇꯟꯕ, ꯑꯇꯟꯕ ꯉꯥꯛꯇꯅꯦ꯫ ꯍꯧꯖꯤꯛ ꯅꯨꯡꯁꯥ ꯌꯥꯏ ꯌꯥꯏ ꯂꯩꯗꯣꯏꯅꯦ, ꯃꯤꯅ ꯊꯕꯛ ꯆꯠꯅꯕ ꯃꯇꯝꯁꯦ, ꯈꯪꯕ꯭ꯔꯥ? ꯃꯣꯏꯅ ꯑꯣꯟꯊꯣꯛ ꯅꯨꯡꯉꯥꯏꯈ꯭ꯔꯕ꯫ ꯑꯇꯟꯕ ꯀꯥꯡꯕꯨꯗꯨꯗꯤ꯫ ꯃꯥꯅꯦ꯫ ꯇꯧꯔꯤꯃꯤꯅꯦ꯫ ꯁꯤꯗ ꯃꯌꯥꯝ ꯑꯩꯒꯤ ꯑꯞꯂꯣꯗ ꯇꯧꯐꯝꯗꯣ ꯁꯤꯗ ꯑꯣꯏꯗꯣꯏꯅꯦ꯫ ꯁꯤ ꯑꯍꯟ ꯐꯝꯃꯤꯁꯦ ꯁꯤꯗ ꯑꯣꯏꯗꯣꯏꯅꯦꯕꯀꯣ꯫ ꯑꯩꯅ ꯁꯤꯗ ꯑꯩꯅ ꯑꯞꯂꯣꯗ ꯇꯧꯔꯛꯄ ꯃꯇꯝꯗ ꯏꯌꯥꯔꯇꯦꯜ ꯄꯥꯏꯔꯦ꯫ ꯏꯌꯥꯔꯇꯦꯜꯁꯦ ꯈꯔ ꯑꯗꯨꯀꯥꯟꯗ ꯈꯔ ꯅꯨꯡꯉꯥꯏꯔꯝꯃꯦ꯫ ꯏꯌꯥꯔꯇꯦꯜꯁꯦ ꯈꯔ ꯅꯨꯡꯉꯥꯏꯔꯝꯃꯦ ꯁ꯭ꯋꯥꯏꯗ ꯂꯩꯔꯀꯥꯟꯗꯗꯤ꯫ ꯑꯗꯨꯕꯨ ꯑꯗꯨꯁꯨ ꯏꯌꯥꯔꯇꯦꯜꯁꯨ ꯈꯤꯇꯪ ꯅꯨꯡꯉꯥꯏꯁꯤꯟꯅꯔꯝꯃꯒ ꯑꯗꯨꯝ ꯅꯨꯡꯉꯥꯏꯈꯤꯗ꯭ꯔꯦꯕ꯫ ꯅꯦꯠꯋꯥꯛꯇꯤ ꯐꯨꯜ ꯐꯪꯕ, ꯑꯗꯨꯒ ꯅꯦꯠꯁꯦ ꯔꯤꯜ ꯌꯦꯡꯕ ꯐꯥꯎ, ꯐꯦꯁꯕꯨꯛꯀꯤ ꯚꯤꯗꯤꯑꯣ ꯌꯦꯡꯕ ꯐꯥꯎ ꯆꯞꯈꯠꯂꯛꯄꯤꯅꯦꯕꯀꯣ꯫ ꯁ꯭ꯋꯥꯏꯗ, ꯁꯤꯒꯤ ꯑꯦꯔꯤꯌꯥꯁꯤꯗ ꯑꯗꯨꯝ ꯇꯧꯕꯅꯦꯕ꯫ ꯑꯗꯣ ꯃꯌꯥꯝ, ꯑꯩ ꯚ꯭ꯌꯨ ꯑꯝꯇꯪꯒ ꯎꯠꯆꯔꯛꯀꯦ꯫ ꯁꯤꯗ ꯀꯥꯔꯒꯀꯣ ꯃꯌꯥꯝ, ꯑꯁ, ꯚ꯭ꯌꯨꯁꯦ꯫ ꯑꯁꯤꯗ ꯑꯩꯈꯣꯏ ꯈꯨꯟ ꯑꯅꯧꯕ ꯇꯥꯔꯗꯧꯅꯤ, ꯈꯨꯟꯕꯤꯒꯤ꯫ ꯍꯥꯏꯗꯤ ꯑꯁꯣꯝ ꯑꯩꯈꯣꯏ ꯁꯣꯝꯗ ꯈꯨꯟ ꯑꯔꯤꯕꯁꯦ, ꯁꯤꯒꯤ ꯈꯨꯟꯁꯦ, ꯁꯤ ꯃꯤ ꯆꯜꯂꯛꯇ꯭ꯔꯦꯕꯀꯣ꯫ ꯑꯗꯨꯒꯤ ꯈꯨꯟ ꯑꯅꯧꯕ ꯑꯁ꯭ꯋꯥꯏꯗ ꯍꯣꯡꯗꯣꯛꯑꯦ꯫ ꯑꯩꯈꯣꯏ ꯈꯨꯟꯒꯤ ꯐꯣꯔꯃꯔ ꯆꯤꯌꯔꯃꯦꯟ ꯑꯣꯏꯔꯝꯃꯤꯅꯤ ꯈꯨꯂꯥꯛꯄ ꯏꯄꯨꯅ꯫ ꯁꯤꯒꯤ ꯃꯐꯝꯁꯤꯗ ꯉꯥꯛꯇꯪ ꯑꯩ ꯑꯞꯂꯣꯗ ꯇꯧꯔꯝꯃꯦꯀꯣ꯫ ꯁꯤꯗꯁꯨ ꯑꯁ ꯖꯤꯑꯣꯗꯩ ꯍꯦꯟꯅ ꯏꯌꯥꯔꯇꯦꯜꯅ ꯑꯃꯨꯛ ꯅꯨꯡꯉꯥꯏꯈꯠꯂꯛꯇꯕꯤꯅꯦꯕ꯫ ꯁꯤꯗꯅ ꯍꯦꯟꯅ ꯅꯨꯡꯉꯥꯏꯔꯛꯇꯕ꯫ ꯑꯗꯨꯒꯤ ꯃꯐꯝꯁꯦ ꯑꯃꯨꯛꯀ ꯁꯤꯟꯗꯣꯏꯅꯦꯕꯀꯣ ꯑꯩꯁꯦ꯫ ꯃꯐꯝꯁꯦ ꯍꯧꯖꯤꯛ ꯅꯦꯛꯁꯀꯤ ꯃꯐꯝꯁꯤꯅ ꯀꯥꯏꯗ ꯑꯣꯏꯗꯣꯏꯅꯣ ꯍꯥꯏꯕꯗꯣ ꯃꯌꯥꯝ, ꯅꯦꯛꯁꯀꯤ ꯃꯐꯝꯁꯤꯅ ꯌꯥꯝ ꯁꯥꯊꯤꯔꯤꯁꯦ ꯑꯩꯒꯤ ꯑꯞꯂꯣꯗ ꯇꯧꯐꯝꯁꯦ꯫ ꯑꯗꯨ ꯌꯦꯡꯃꯤꯟꯅꯁꯦ ꯃꯌꯥꯝ, ꯀꯥꯏꯗꯅꯣ ꯍꯥꯏꯕꯗꯣ ꯑꯩ ꯎꯠꯆꯔꯛꯀꯦꯀꯣ꯫ ꯑꯗꯩ ꯃꯌꯥꯝ, ꯑꯍꯨꯝꯁꯨꯕ ꯃꯐꯝ ꯆꯠꯇ꯭ꯔꯤꯉꯩꯗ ꯑꯩ ꯃꯌꯥꯝꯗ ꯌꯥꯝꯅ ꯅꯨꯡꯁꯤꯕ ꯑꯃ ꯎꯠꯆꯔꯛꯀꯦ꯫ ꯈꯨꯟꯕꯤꯒꯤ ꯏꯃꯥ ꯃꯌꯥꯝꯅ ꯁꯥꯔꯤꯁꯦ, ꯐꯤꯁꯦ꯫ ꯈꯨꯟꯕꯤꯒꯤ ꯐꯅꯦꯛ꯫ ꯅꯪ ꯇꯥꯔ? ꯏꯟꯅꯐꯤ꯫ ꯏꯟꯅꯐꯤꯔꯣ ꯁꯤꯕꯣ? ꯑꯩꯁꯨ ꯈꯔ ꯄꯤꯛꯏ ꯈꯜꯂꯤꯅꯦ꯫ ꯍꯅꯨꯕꯤꯒꯤ ꯏꯟꯅꯐꯤ꯫ ꯏꯟꯅꯐꯤ, ꯏꯟꯅꯐꯤ ꯌꯦꯛꯏ꯫ ꯑꯗꯣ ꯃꯥꯒꯤ ꯀꯩꯅꯣꯁꯦ, ꯄ꯭ꯔꯤꯟꯁꯦ ꯌꯦꯡꯁꯤꯀꯣ ꯃꯌꯥꯝ꯫ ꯄ꯭ꯔꯤꯟꯁꯦ ꯐꯖꯕ꯭ꯔꯥ ꯌꯦꯡꯒꯦ꯫ ꯑꯁ, ꯑꯩꯈꯣꯏ ꯃꯔꯤꯡꯒꯤ ꯄ꯭ꯔꯤꯟꯅꯦ ꯁꯤꯅ꯫ ꯑꯁꯤꯗ ꯌꯦꯡꯉꯣ, ꯑꯁꯤꯗ ꯌꯦꯡꯉꯣ꯫ ꯀꯥꯏꯗ? ꯑꯁꯤꯗ꯫ ꯑꯣ, ꯁꯨꯃꯥꯏꯅꯀꯣ꯫ ꯑꯣ, ꯁꯣꯝꯗꯅ ꯑꯣꯟꯅꯗꯦꯕꯀꯣ꯫ ꯁꯤꯒꯤ ꯄ꯭ꯔꯤꯟꯁꯦ ꯍꯦꯛ ꯌꯥꯎꯔꯕ ꯃꯌꯥꯝ, ꯁꯤ ꯃꯔꯤꯡꯒꯤ ꯐꯤ ꯑꯣꯏꯗꯣꯏꯅꯤꯀꯣ꯫ ꯁꯤꯁꯦ ꯈꯨꯠꯅ ꯂꯣꯜꯂꯤꯅꯦ ꯑꯩꯈꯣꯏꯒꯤ ꯏꯃꯥꯁꯤꯅ꯫ ꯍꯩꯈ꯭ꯔꯕ ꯑꯣꯟꯊꯣꯛꯅ꯫ ꯃꯁꯛ ꯌꯥꯝ ꯐꯖꯕꯅꯦ ꯂꯩꯁꯥꯔꯤꯉꯩꯗ꯫ ꯎꯕꯗꯤ ꯎꯍꯧꯗ꯭ꯔꯦ꯫ ꯑꯗꯨꯒ ꯁꯣꯝꯗ ꯑꯩꯈꯣꯏ ꯏꯕꯣꯛ ꯑꯃꯁꯨ ꯀꯟꯅ ꯁꯥꯔꯤ ꯐꯤꯁꯦ꯫ ꯑꯗꯣ ꯃꯌꯥꯝ, ꯁꯤꯒꯤ ꯌꯨꯝꯁꯦ ꯑꯩꯈꯣꯏ ꯊꯥꯏꯅꯉꯩꯒꯤ ꯑꯔꯤꯕ ꯌꯨꯝꯗꯨꯅꯤꯀꯣ꯫ ꯁꯤ ꯍꯧꯖꯤꯛ ꯎꯒꯦ ꯐꯪꯅꯗ꯭ꯔꯕꯅꯦ꯫ ꯃꯅꯨꯡꯁꯤꯗ ꯑꯩꯈꯣꯏ ꯀꯥꯂꯦꯟ ꯊꯥꯗꯗꯤ ꯄꯨꯔꯥ ꯈꯨꯅꯨꯡꯉꯥꯏꯁꯦ ꯁ꯭ꯋꯥꯏꯁꯦ ꯀꯣ꯫ ꯀꯥꯂꯦꯟ ꯊꯥꯗꯗꯤ ꯎꯕꯥꯛꯅ ꯇꯧꯔꯒ ꯁꯤ ꯃꯅꯨꯡꯗ ꯑꯗꯨꯝ ꯄꯣꯊꯥꯕ ꯂꯥꯛꯑꯦꯕ ꯑꯩꯈꯣꯏ꯫ ꯁꯤꯒꯤ ꯈꯨꯅꯨꯡꯉꯥꯏꯁꯦ꯫ ꯅꯨꯇꯥ, ꯅꯪꯒꯤꯅ ꯐꯅꯦꯛꯔꯣ? ꯏꯟꯅ ꯐꯤꯅꯦ꯫ ꯁꯤꯅ ꯈꯔ ꯄꯥꯛꯇ꯭ꯔꯣ? ꯑꯣ, ꯃꯔꯛ ꯇꯥꯏꯗꯕꯤ꯫ ꯀꯔꯤ, ꯀꯩꯗꯧꯕ? ꯃꯔꯛ ꯇꯥꯏꯗꯕꯤ꯫ ꯃꯔꯛ ꯇꯥꯏ꯫ ꯑꯁꯤꯗ, ꯑꯧ꯫ ꯑꯣ, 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 ꯑꯣ꯫ ꯑꯗꯨ ꯌꯦꯡꯒꯦꯅꯦ, ꯉꯁꯥꯏ ꯀꯩꯅꯣꯗꯣ ꯆꯞ ꯃꯥꯟꯅꯕ꯭ꯔꯥ ꯌꯦꯡꯒꯦ꯫ ꯃꯥꯒꯤ ꯇꯨꯄꯨꯗꯣ꯫ ꯃꯥꯟꯅꯕꯅꯤ꯫ ꯃꯥꯟꯅꯕ꯫ ꯃꯌꯥꯝ ꯁꯤꯒꯤ ꯄ꯭ꯔꯤꯟꯁꯦ ꯎꯔꯗꯤꯀꯣ, ꯑꯗꯨꯝ ꯌꯦꯡꯕꯤꯌꯣ ꯃꯌꯥꯝ, ꯁꯤ ꯃꯔꯤꯡꯒꯤ ꯑꯣꯏꯗꯣꯏꯅꯦ ꯁꯤꯒꯤ ꯄ꯭ꯔꯤꯟꯁꯦ꯫ ꯑꯗꯨ ꯅꯨꯇꯥ, ꯁꯤꯁꯦ ꯁꯥꯕ ꯂꯣꯏꯕꯗ ꯅꯨꯃꯤꯠ ꯀꯌꯥꯅꯤ ꯆꯪꯉꯦ? ꯀꯌꯥꯅꯤ ꯆꯪꯒꯦꯔꯥ ꯈꯪꯗꯦꯅꯦ꯫ ꯈꯪꯗꯦ꯫ ꯏꯁ, ꯅꯣꯏꯅ ꯁꯥꯔꯒ ꯍꯞꯇꯥ ꯑꯃꯗ ꯁꯥꯕ ꯉꯝꯕ꯭ꯔꯣ? ꯁꯨꯡꯂꯦꯞ ꯂꯦꯞꯇꯕꯤꯗ, ꯄꯣꯊꯥꯗꯕꯤꯗ ꯅꯨꯡꯇꯤꯒꯤ ꯁꯥꯒꯗꯕ꯫ ꯑꯧ, ꯑꯧ꯫ ꯉꯝꯃꯦ? ꯉꯝꯃꯦ꯫ ꯑꯣꯀꯦ꯫ ꯍꯞꯇꯥ ꯑꯃꯗ ꯅꯪ ꯀꯌꯥꯝ ꯊꯨꯅ ꯂꯣꯏꯕ ꯌꯥꯎꯈ꯭ꯔꯦ? ꯑꯩꯒꯤꯗꯣ? ꯍꯣꯏ꯫ ꯅꯨꯃꯤꯠ 5ꯅꯤꯗ ꯂꯣꯏꯕꯁꯨ ꯌꯥꯎꯔꯦ꯫ ꯅꯨꯃꯤꯠ 5ꯅꯤꯗ ꯂꯣꯏꯕꯀꯣ? ꯑꯗꯣ ꯁꯤꯒꯤꯁꯦ ꯀꯌꯥ ꯀꯌꯥ ꯄꯤꯅꯒꯦ ꯃꯃꯜꯁꯦ? ꯑꯁꯤꯕꯣ? 6,000 6,000꯫ 6,000 6,000 ꯀꯣ? ꯑꯣꯀꯦ꯫ ꯃꯌꯥꯝ ꯄꯥꯝꯃꯗꯤ ꯑꯗꯨꯝ ꯍꯥꯏꯕꯤꯔꯛꯑꯣ꯫ ꯑꯩ ꯑꯗꯨ ꯁꯤ ꯄꯥꯝꯃꯒ ꯃꯤꯅ ꯍꯥꯏꯔꯛꯑꯗꯤ ꯂꯩꯒꯦ ꯍꯥꯏꯕꯗꯨ ꯐꯪꯒꯗ꯭ꯔꯣ? ꯑꯁ, ꯑꯣꯔꯗꯔ ꯇꯧꯗ꯭ꯔꯗꯤ ꯐꯪꯂꯣꯏ꯫ ꯍꯥꯟꯅ ꯍꯥꯏꯅꯗ꯭ꯔꯗꯤꯀꯣ? ꯑꯣꯔꯗꯔ ꯑꯣꯏꯅ꯫ ꯑꯣꯀꯦ꯫ ꯍꯧꯖꯤꯛ ꯀꯩꯅꯣꯅ ꯏꯃꯥ, ꯏꯕꯣꯛꯈꯣꯏꯅ ꯁꯥꯔꯤꯁꯦ ꯀꯩꯅꯣꯅꯦꯕ꯫ ꯂꯧꯒꯣꯔꯗꯤ ꯑꯩꯉꯣꯟꯗ ꯍꯥꯏꯌꯣ꯫ ꯑꯣꯀꯦ, ꯑꯣꯀꯦ, ꯑꯩ ꯍꯥꯏꯔꯛꯀꯦ, ꯑꯩ ꯍꯥꯏꯔꯛꯀꯦ꯫ ꯑꯗꯣ ꯍꯧꯖꯤꯛꯁꯤ ꯏꯕꯣꯛꯈꯣꯏꯅ ꯁꯥꯔꯤꯁꯤꯅ ꯀꯩꯅꯣꯒꯤꯔꯕ, ꯏꯅꯩꯈꯣꯏꯒꯤꯔꯕ? ꯑꯁꯤꯕꯣ? ꯑꯩꯒꯤ ꯁꯤꯕꯗ ꯄꯨꯅꯉꯥꯏꯅꯤꯅꯦ꯫ ꯅꯪꯒꯤ ꯁꯤꯕꯗ? ꯃꯣꯟ ꯃꯅꯥꯛꯇ ꯍꯥꯞꯅꯉꯥꯏ? ꯅꯠꯇꯦ, ꯏꯜꯂꯒ, ꯑꯣ, ꯏꯜꯂꯒ꯫ ꯏꯜꯂꯒ ꯁꯤꯈ꯭ꯔꯗꯣꯏꯅꯦꯕ? ꯍꯩꯁ, ꯀꯩꯅꯣꯅꯦ꯫ ꯂꯩꯕꯥꯛ ꯃꯅꯨꯡꯗ ꯐꯨꯝꯅꯉꯥꯏꯅꯤꯅꯦ꯫ ꯏꯁ꯫ ꯀꯥꯟꯅꯔꯣꯏꯗꯧꯔꯤꯗ꯫ ꯐꯨꯝꯗ꯭ꯔꯤꯉꯩꯗ ꯁꯨꯝ ꯇꯞꯇꯅ ꯏꯜꯂꯒ ꯂꯣꯏꯔꯦꯅ꯫ ꯃꯌꯥꯝ ꯁꯤꯁꯦ ꯀꯩꯅꯣ ꯇꯧꯒꯦꯕꯀꯣ, ꯑꯩꯈꯣꯏꯒꯤ ꯃꯩ ꯂꯥꯔꯨꯟ ꯀꯣꯇꯣ ꯐ꯭ꯂꯦꯠ ꯄꯔꯦ꯫ ꯑꯍꯧꯈꯣꯏ ꯐ꯭ꯂꯦꯠꯇꯣ꯫ ꯁꯤꯁꯦ ꯃꯤ ꯑꯃ ꯑꯗꯨꯝ ꯗꯔꯀꯥꯔ ꯇꯥꯕꯅꯦꯕꯀꯣ꯫ ꯑꯩ ꯎꯠꯂꯛꯀꯦꯀꯣ ꯃꯌꯥꯝ꯫ ꯍꯥ? ꯑꯣ, ꯅꯥꯠ ꯊꯥꯕ? ꯑꯣ, ꯃꯌꯥꯝ, ꯑꯩ ꯅꯥꯠ ꯊꯥꯔꯛꯀꯦꯀꯣ꯫ ꯅꯥꯠ ꯊꯥꯕ ꯍꯥꯏꯁꯦ ꯀꯩꯅꯣꯁꯦ ꯑꯩ ꯎꯠꯂꯛꯀꯦꯕꯀꯣ꯫ ꯅꯥꯠ ꯊꯥꯕ ꯍꯥꯏꯌꯦ꯫ ꯃꯌꯥꯝ, ꯑꯩ ꯅꯥꯠ ꯊꯥꯔꯛꯀꯦꯀꯣ꯫ ꯅꯥꯠꯁꯦ ꯀꯃꯥꯏꯅ ꯊꯥꯒꯦ ꯁꯤ ꯎꯠꯂꯛꯀꯦꯁꯦ꯫ ꯌꯥꯋꯥ? Yarui thangba jacket khangna. Akol hangra? Yarui adu jacket khang. Adu bino? Takhina? No. ꯑꯣ꯫ ꯌꯥꯎꯀꯣ? ꯌꯥꯔꯦ꯫ ꯌꯥꯔꯦ? ꯑꯗꯨꯗꯤ ꯏꯆꯥ ꯅꯨꯄꯥꯁꯦ ꯍꯩꯈ꯭ꯔꯦꯗ꯫ ꯑꯗꯨꯗꯤ ꯃꯌꯥꯝ, ꯁꯤꯁꯦ ꯆꯣꯟꯗ꯭ꯔꯦꯕꯀꯣ꯫ ꯅꯥꯠ ꯊꯥꯈ꯭ꯔꯗꯤ ꯁꯤ ꯆꯣꯜꯂꯣꯏꯗꯣꯏꯅꯦ꯫ ꯅꯥꯠ ꯊꯥꯗ꯭ꯔꯗꯤ ꯁꯤ ꯆꯣꯟꯗꯣꯏꯅꯦꯕ꯫ ꯑꯣꯏ! ꯑꯗꯨ ꯃꯌꯥꯝ, ꯑꯩ ꯑꯍꯨꯝꯁꯨꯕ ꯑꯞꯂꯣꯗ ꯇꯧꯕ ꯃꯐꯝꯗ ꯆꯠꯂꯁꯤꯀꯣ꯫ ꯑꯗꯨꯗꯤ ꯃꯌꯥꯝ, ꯑꯍꯨꯝꯁꯨꯕꯒꯤ ꯃꯐꯝꯁꯤꯗꯤꯀꯣ, ꯑꯩ ꯏꯊꯟꯗ ꯆꯠꯄ ꯇꯟꯗꯅ ꯀꯣ, ꯈꯨꯟꯌꯥꯏꯗꯒꯤ ꯑꯩꯈꯣꯏ ꯏꯃꯥꯟꯅꯕ ꯑꯃ ꯑꯩ ꯍꯧꯔ ꯆꯠꯂꯦ꯫ ꯑꯗꯨ ꯍꯥꯏ꯫ ꯍꯥꯏ ꯃꯌꯥꯝ꯫ ꯍꯥꯏ ꯃꯌꯥꯝ꯫ ꯑꯩꯈꯣꯏ ꯍꯧꯖꯤꯛ ꯑꯩꯈꯣꯏ ꯍꯧꯖꯤꯛ ꯚꯤꯗꯤꯑꯣ ꯚꯤꯗꯤꯑꯣ ꯑꯞꯂꯣꯗ ꯑꯞꯂꯣꯗ ꯇꯧꯕ ꯇꯧꯕ ꯆꯠꯂꯤ꯫ ꯆꯠꯂꯤ꯫ ꯃꯌꯥꯝ ꯃꯌꯥꯝ ꯂꯣꯏꯕ ꯐꯥꯎ ꯂꯣꯏꯕ ꯐꯥꯎ ꯌꯦꯡꯕꯤꯌꯨ꯫ ꯌꯦꯡꯕꯤꯌꯨ꯫ ꯕꯥꯏ ꯕꯥꯏ꯫ ꯕꯥꯏ ꯕꯥꯏ꯫ ꯕꯥꯏ ꯕꯥꯏ ꯀꯇꯣꯜꯒ꯫ ꯕꯥꯏ ꯕꯥꯏ꯫ ꯕꯥꯏ ꯕꯥꯏ꯫ ꯃꯌꯥꯝ, ꯍꯧꯖꯤꯛ ꯑꯩꯈꯣꯏꯅ ꯆꯠꯂꯤꯁꯦ ꯀꯩꯅꯣꯗ, ꯈꯨꯟꯕꯤꯒꯤ ꯁꯦꯃꯤꯇ꯭ꯔꯤꯗꯅꯦꯕꯀꯣ, ꯃꯣꯡꯐꯝꯗꯅꯦꯕ꯫ ꯁꯤꯗ ꯅꯦꯠꯋꯥꯛ ꯅꯨꯡꯉꯥꯏꯌꯦ ꯍꯥꯏꯁꯦ ꯑꯩ ꯀꯃꯥꯏꯅ ꯈꯪꯒꯦ ꯍꯥꯏꯕꯁꯦ ꯃꯌꯥꯝ, ꯑꯩ ꯌꯧꯔ ꯎꯠꯆꯔꯛꯑꯒꯦꯀꯣ ꯃꯌꯥꯝ꯫ ꯃꯌꯥꯝ, ꯈꯨꯟꯕꯤꯒꯤ ꯃꯣꯡꯐꯝ ꯌꯧꯔꯦ꯫ ꯁꯤꯗ ꯑꯩ ꯎꯠꯆꯔꯛꯑꯒꯦ ꯑꯀꯣꯏꯕꯁꯦ꯫ ꯃꯣꯡꯐꯝꯁꯨ ꯈꯤꯇꯪ ꯌꯦꯡꯃꯤꯟꯅꯁꯦꯕꯀꯣ ꯃꯌꯥꯝ꯫ ꯌꯥꯝ ꯊꯤꯅ ꯅꯨꯡꯉꯥꯏꯕ ꯃꯐꯝꯅꯦ꯫ ꯑꯗꯣ ꯃꯌꯥꯝ, ꯑꯩ ꯎꯠꯆꯔꯛꯑꯒꯦꯀꯣ꯫ ꯑꯩꯈꯣꯏ ꯁꯤ ꯃꯣꯡꯐꯝꯁꯤꯗꯁꯨꯀꯣ, ꯐꯝꯐꯝ ꯐꯝꯐꯝ ꯂꯩꯌꯦꯕꯀꯣ꯫ ꯁꯤꯒꯤ ꯑꯩ ꯃꯅꯤꯡꯗ ꯎꯔꯤꯕ ꯍꯩꯅꯧ ꯄꯥꯝꯕꯤ ꯃꯈꯣꯡꯁꯦ ꯁꯤꯗ ꯈꯤꯇꯪ ꯅꯨꯡꯉꯥꯏꯇꯦ꯫ ꯑꯗꯨꯒ ꯁ꯭ꯋꯥꯏ ꯁꯤꯒꯤ, ꯁꯤꯁꯨ ꯍꯩꯅꯧ ꯄꯥꯝꯕꯤꯅꯦ꯫ ꯁꯤꯒꯤ ꯃꯈꯣꯡꯗꯁꯨ ꯈꯤꯇꯪ ꯅꯨꯡꯉꯥꯏꯇꯦꯕ꯫ ꯌꯥꯝ ꯅꯨꯡꯉꯥꯏꯕ ꯃꯐꯝꯁꯦ ꯃꯌꯥꯝ ꯁꯤꯗꯅꯦꯕ 5G ꯐꯪꯗꯣꯏꯁꯦ꯫ ꯁꯤꯒꯤ ꯐꯝꯐꯝꯁꯦ ꯁ꯭ꯋꯥꯏꯗ 5G ꯐꯪꯕꯅꯦꯕ ꯃꯌꯥꯝ꯫ ꯁꯤꯗ ꯅꯍꯥꯟ, ꯁꯤꯁꯦ ꯀꯔꯝ ꯀꯥꯟꯗ ꯈꯪꯉꯦ ꯍꯥꯏꯕ ꯀꯥꯟꯗꯀꯣ, ꯑꯩꯈꯣꯏꯒꯤ ꯏꯅꯦ ꯑꯃ ꯂꯩꯈꯤꯗ꯭ꯔꯦꯕꯀꯣ, ꯉꯔꯥꯡ ꯅꯍꯥꯟ ꯐꯦꯕ꯭ꯔꯨꯋꯥꯔꯤꯒꯤ ꯗꯦꯠ 8ꯇꯀꯣ꯫ ꯑꯗꯨ ꯅꯨꯃꯤꯠꯇ ꯃꯣꯡꯐꯝ ꯇꯧꯕ ꯂꯥꯛꯄ, ꯁꯦꯝꯕ ꯈꯣꯠꯄ ꯂꯥꯛꯄ ꯃꯇꯝꯗ ꯑꯩ ꯈꯪꯕꯅꯦꯕꯀꯣ꯫ ꯏꯅꯦꯒꯤ ꯃꯣꯡꯐꯝꯗꯨꯁꯨ ꯑꯩ ꯍꯥꯏꯐꯦꯠ ꯎꯠꯆꯔꯛꯀꯦꯀꯣ꯫ ꯏꯅꯦꯒꯤ ꯃꯣꯡꯐꯝꯁꯦ ꯑꯁꯤꯗ ꯂꯩꯔꯦ꯫ ꯃꯃꯥꯡꯗ ꯂꯩꯒ ꯎꯔꯤꯁꯦ, ꯁꯤꯁꯤꯗ ꯑꯩꯈꯣꯏ ꯁꯤꯒꯤ ꯃꯣꯡꯐꯝꯁꯦ ꯆꯦꯛꯀ ꯆꯟꯗꯅ ꯈꯣꯠꯇꯅ ꯇꯧꯗꯅ, ꯁꯤꯁꯦ ꯑꯩꯈꯣꯏ ꯁꯤꯗ ꯁꯤ ꯁꯦꯝꯕ ꯂꯥꯛꯄ ꯅꯨꯃꯤꯠꯇ ꯅꯦꯠꯋꯥꯛ ꯅꯨꯡꯉꯥꯏꯌꯦ ꯁꯤ ꯈꯪꯕꯅꯦꯕ꯫ ꯑꯁꯤꯗ ꯂꯥꯛꯄ ꯅꯨꯃꯤꯠꯇ ꯑꯩ ꯚꯤꯗꯤꯑꯣ ꯑꯃꯁꯨ ꯑꯞꯂꯣꯗ ꯇꯧꯋꯦꯕꯀꯣ, ꯑꯗꯨꯒ ꯇꯨꯡ ꯀꯣꯟꯅ ꯑꯃꯁꯨ ꯇꯧꯋꯦ ꯁꯤꯗ ꯂꯥꯛꯑꯒ꯫ ꯑꯗꯣ ꯁꯤꯗ ꯌꯥꯝ ꯊꯤꯅ ꯅꯨꯡꯉꯥꯏꯕꯀꯣ꯫ ꯑꯩꯈꯣꯏꯒꯤ ꯏꯅꯦ, ꯑꯁ, ꯅꯨꯡꯕꯨ ꯅꯨꯡꯁꯤ꯫ ꯏꯅꯦꯒꯤ ꯁꯤꯃꯤꯇ꯭ꯔꯤ ꯃꯣꯡꯐꯝ ꯁꯤ ꯂꯩꯔꯦ꯫ ꯑꯗꯨꯒ ꯃꯌꯥꯝ, ꯏꯕꯣꯛꯀꯤꯁꯨ ꯎꯠꯆꯔꯛꯀꯦ꯫ ꯑꯩꯒꯤ ꯍꯦꯛ ꯏꯕꯣꯛꯀꯤ, ꯑꯩꯈꯣꯏ ꯕꯥꯒꯤ ꯃꯃꯥ ꯀꯣ, ꯏꯕꯣꯛꯀꯤ ꯎꯠꯆꯔꯛꯀꯦ꯫ ꯏꯕꯣꯛꯀꯤꯗ ꯃꯌꯥꯝ ꯃꯃꯥꯡꯗ ꯑꯩꯒꯤ ꯚ꯭ꯂꯣꯒ ꯌꯦꯡꯕꯤꯕꯁꯤꯡꯅꯗꯤ ꯈꯪꯕꯤꯔꯝꯒꯅꯤ, ꯅꯨꯃꯤꯠꯇꯨ ꯏꯕꯣꯛꯀꯤ ꯁꯤꯃꯤꯇ꯭ꯔꯤꯗ ꯑꯩꯅ ꯀꯩꯅꯣ ꯊꯥꯈꯤꯕꯅꯦ, ꯎꯄꯥꯝꯕꯤ, ꯍꯌꯦꯡꯋꯥꯏ ꯄꯣꯊꯥꯅꯕ ꯍꯥꯏꯅꯀꯣ ꯑꯩꯅ ꯊꯥꯈꯤꯕꯅꯦ꯫ ꯁꯤꯃꯤꯇ꯭ꯔꯤ ꯃꯌꯥꯝꯗꯒꯤꯀꯣ ꯏꯕꯣꯛꯀꯤ ꯁꯤꯃꯤꯇ꯭ꯔꯤꯅ ꯈ꯭ꯋꯥꯏ ꯂꯥꯏꯔꯩ, ꯀꯩꯝꯇ ꯁꯦꯝꯕ ꯉꯝꯗꯦꯕ꯫ ꯁꯤꯁꯦ, ꯁꯤ ꯅꯥꯀꯟ ꯅꯥꯀꯟ ꯂꯩ, ꯁꯤ ꯂꯩ ꯉꯥꯛꯇꯅꯦ, ꯂꯩ ꯂꯣꯏ ꯁꯥꯠꯂꯛꯈꯤꯗꯣꯏꯅꯦ, ꯁꯤ ꯂꯩ ꯉꯥꯛꯇꯅꯦ꯫ ꯑꯗꯨꯒ ꯑꯩꯅ ꯊꯥꯔꯝꯕꯁꯦ ꯃꯌꯥꯝ ꯁꯤꯒꯤꯁꯦ, ꯁꯤꯒꯤ ꯄꯥꯝꯕꯤꯁꯦ ꯑꯩꯅ ꯊꯥꯕꯅꯦ, ꯑꯦꯚꯔꯒ꯭ꯔꯤꯟꯅꯦꯕꯀꯣ ꯃꯌꯥꯝ ꯁꯤꯁꯦ, ꯍꯌꯦꯡ ꯄꯣꯊꯥꯅꯕ꯫ ꯑꯗꯨꯅ ꯁꯤꯃꯤꯇ꯭ꯔꯤ ꯃꯌꯥꯝꯗꯩꯗꯤ ꯑꯩꯒꯤ ꯁꯤꯃꯤꯇ꯭ꯔꯤꯁꯤꯅ, ꯏꯕꯣꯛꯀꯤ ꯁꯤꯃꯤꯇ꯭ꯔꯤꯁꯤꯅ ꯈ꯭ꯋꯥꯏ ꯂꯥꯏꯔꯔꯦ꯫ ꯑꯗꯨ ꯀꯔꯤꯝ ꯈꯟꯒꯅꯨ ꯏꯕꯣꯛ, ꯅꯁꯨ ꯄꯩꯁꯥ ꯄꯥꯏꯔꯛꯈꯤꯒꯦ, ꯑꯗꯨꯒ ꯑꯩ ꯁꯣꯏꯗꯅ ꯃꯦꯃꯣꯔꯤꯌꯦꯜ ꯁ꯭ꯇꯣꯟ ꯌꯨꯡꯉꯛꯈꯤꯅꯤꯀꯣ꯫ ꯑꯗꯨꯕꯨ ꯃꯌꯥꯝꯅ ꯊꯥꯅꯗꯕ ꯑꯩꯅ ꯎ ꯑꯃꯗꯤ ꯊꯥꯔꯦ꯫ ꯎ ꯑꯅꯤ ꯊꯥꯕꯅꯦ꯫ ꯑꯅꯤ ꯊꯥꯕꯁꯦ ꯑꯃꯁꯦ ꯍꯤꯡꯉꯤꯔꯥ ꯍꯤꯡꯗ꯭ꯔꯤꯔꯥ ꯈꯪꯗ꯭ꯔꯦꯕꯀꯣ꯫ ꯁꯤꯁꯦ, ꯁꯤꯒꯤꯁꯦ ꯃꯌꯥꯝ ꯎꯕ꯭ꯔꯥ? ꯁꯤꯁꯦ꯫ ꯑꯗꯨ ꯁꯤꯁꯦ ꯍꯟꯗꯛ ꯔꯦꯅꯤ ꯁꯤꯖꯟꯗꯗꯤ ꯍꯧꯔꯛꯀꯗꯕ ꯃꯥꯜꯂꯦ꯫ ꯋꯥꯔꯧꯒꯅꯨ, ꯋꯥꯔꯧꯒꯅꯨ ꯑꯕꯣꯛꯀꯣ, ꯅꯁꯨꯅ ꯁꯣꯏꯗꯅ ꯁꯥꯔꯛꯀꯅꯤ꯫ ꯁꯤ ꯎ ꯆꯥꯎꯔꯀꯥꯟꯗꯀꯣ ꯑꯗꯨꯝ ꯃꯌꯥꯝꯒꯤ ꯀꯩꯅꯣ, ꯃꯪ ꯇꯧꯕ ꯂꯥꯛꯄꯁꯤꯡꯒꯤ ꯄꯣꯊꯥꯅꯕ꯫ ꯚꯥꯏ ꯃꯔꯨꯁꯤꯡ, ꯍꯨꯡꯔꯣꯀꯣ? ꯍꯨꯡꯃꯛꯈꯤꯔꯣ? ꯀꯧ, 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 ꯇꯧꯅꯤ ꯂꯩ꯫ ꯀꯨꯏꯖꯥ ꯍꯩꯔꯥꯎ? ꯀꯨꯏꯖꯥ ꯍꯩꯔꯥꯎ? ꯁꯤꯅꯦ ꯃꯌꯥꯝ, ꯑꯩꯅ ꯑꯩꯒꯤ ꯁꯕꯁꯀ꯭ꯔꯥꯏꯕꯔ ꯍꯦꯟꯒꯠꯄ ꯉꯝꯗꯕꯒꯤ ꯃꯔꯨꯑꯣꯏꯕ ꯃꯔꯝꯁꯦ, ꯍꯥꯏꯕꯗꯤ ꯌꯨꯇ꯭ꯌꯨꯕꯀꯤ ꯑꯦꯜꯒꯣꯔꯤꯊꯝꯁꯦ ꯑꯩꯅ ꯉꯥꯛꯄ ꯉꯝꯗ꯭ꯔꯦ, ꯅꯦꯠꯋꯥꯛꯁꯤꯅ ꯃꯔꯝ ꯑꯣꯏꯔꯒ꯫ ꯍꯥꯏꯗꯤ ꯌꯨꯇ꯭ꯌꯨꯕꯀꯤ ꯑꯦꯜꯒꯣꯔꯤꯊꯝꯁꯦ ꯌꯥꯝ ꯁꯥꯊꯤꯌꯦꯕꯀꯣ ꯃꯌꯥꯝ꯫ ꯍꯥꯏꯗꯤ ꯍꯧꯖꯤꯛ ꯃꯌꯥꯝꯒꯤ ꯐꯣꯟꯗ ꯀꯩꯅꯣꯒꯤ ꯌꯨꯇ꯭ꯌꯨꯕꯀꯤ ꯍꯣꯝ ꯄꯦꯖꯇ, ꯀꯩꯅꯣꯗ, ꯅ꯭ꯌꯨ ꯐꯤꯗꯁꯇ ꯑꯩꯈꯣꯏꯒꯤ ꯃꯌꯥꯝꯅ ꯁꯕꯁꯀ꯭ꯔꯥꯏꯕꯇꯤ ꯇꯧꯗꯅ ꯑꯗꯨꯝ ꯚꯤꯗꯤꯑꯣ ꯊꯣꯔꯛꯑꯝꯒꯅꯤ꯫ ꯑꯗꯨꯒꯨꯝꯕꯁꯦ ꯑꯩꯈꯣꯏꯒꯤ ꯌꯨꯇ꯭ꯌꯨꯕꯀꯤ ꯑꯦꯜꯒꯣꯔꯤꯊꯝ ꯉꯥꯛꯂꯀꯥꯟꯗ ꯃꯣꯏꯅ ꯌꯨꯇ꯭ꯌꯨꯕꯅ ꯔꯤꯀꯃꯦꯟ ꯇꯧꯔꯛꯑꯒ ꯊꯣꯔꯛꯏ ꯉꯥꯛꯇꯅꯦꯕ꯫ ꯑꯗꯨꯒꯤ ꯄꯣꯠꯇꯣ ꯑꯩꯉꯣꯟꯗꯗꯤ ꯉꯝꯗ꯭ꯔꯦ, ꯉꯝꯗ꯭ꯔꯦ ꯍꯥꯏꯗꯤ ꯑꯞꯂꯣꯗꯁꯦ ꯁꯨꯡꯉꯝ ꯉꯝꯗ꯭ꯔꯦ ꯈꯨꯟꯕꯤꯗꯗꯤ꯫ ꯁꯤꯁꯦ, ꯁꯤꯅ ꯃꯔꯝ ꯑꯣꯏꯔꯒ ꯑꯩ ꯌꯨꯇ꯭ꯌꯨꯕꯀꯤ ꯒ꯭ꯔꯣ ꯂꯩꯇ꯭ꯔꯦ꯫ ꯑꯗꯨꯕꯨ ꯐꯦꯁꯕꯨꯛꯇꯗꯤ ꯑꯩ ꯅꯨꯡꯇꯤꯒꯤ ꯊꯥꯒꯠꯄ ꯉꯝꯅꯉꯥꯏ ꯍꯣꯠꯅꯖꯩꯕ꯫ ꯚ꯭ꯂꯣꯒꯁꯦ ꯅꯨꯡꯇꯤꯒꯤ ꯊꯥꯒꯠꯅꯤꯡꯉꯦ, ꯉꯝꯗꯕ꯫ ꯚ꯭ꯂꯣꯒꯁꯦ, ꯚ꯭ꯂꯣꯒ ꯉꯝꯗ꯭ꯔꯀꯥꯟꯗ ꯑꯩꯅ ꯃꯔꯛ ꯃꯔꯛꯇ ꯔꯤꯜꯁ ꯌꯥꯜꯂꯛꯏꯁꯦ ꯃꯌꯥꯝ ꯑꯗꯨꯒꯤꯅꯦꯕꯀꯣ꯫ ꯑꯗꯨ ꯑꯩ ꯐꯦꯁꯕꯨꯛꯀꯤ ꯑꯦꯜꯒꯣꯔꯤꯊꯝ ꯐꯖꯅ ꯉꯥꯛꯄꯅꯤꯅ ꯃꯌꯥꯝꯅ ꯅꯨꯡꯁꯤꯕꯤꯔꯒ ꯍꯧꯖꯤꯛ ꯐꯥꯎꯒꯤ ꯑꯣꯏꯅꯗꯤ ꯑꯩ ꯍꯣꯔꯦꯟ ꯅꯨꯡꯗꯥꯡꯒꯨꯝꯕꯗꯤ ꯑꯩ 70K hit ꯇꯧꯒꯗꯕ ꯃꯥꯜꯂꯦ꯫ Thank you so much ꯃꯌꯥꯝ꯫ ꯑꯗꯨꯒ ꯌꯨꯇ꯭ꯌꯨꯕꯀꯤꯁꯦ ꯕ꯭ꯔꯗꯔ ꯑꯃ ꯉꯁꯥꯏ ꯑꯩꯉꯣꯟꯗ ꯀꯃꯦꯟ ꯄꯤꯔꯛꯄ ꯕ꯭ꯔꯗꯔꯗꯣ ꯌꯥꯝ ꯈꯣꯏꯗꯧ ꯊꯤꯠꯄ ꯍꯥꯏꯇꯥꯔꯦ ꯃꯥꯏ ꯈꯨꯄꯤꯗꯣ꯫ ꯑꯗꯨꯒꯤꯅꯦ ꯑꯩꯅ ꯍꯟꯖꯤꯟ ꯍꯟꯖꯤꯟ ꯉꯥꯡꯉꯤꯁꯦ꯫ ꯍꯥꯏꯗꯤ ꯌꯨꯇ꯭ꯌꯨꯕꯀꯤꯁꯦ ꯃꯌꯥꯝ, ꯕ꯭ꯔꯗꯔ, ꯑꯩꯅ ꯁꯨꯃꯥꯏꯅ ꯌꯨꯇ꯭ꯌꯨꯕꯀꯤ ꯑꯦꯜꯒꯣꯔꯤꯊꯝ ꯉꯥꯛꯁꯨ ꯉꯥꯛꯇꯕꯀꯣ, ꯊꯥꯒꯠꯅꯤꯡꯉꯀꯥꯟ ꯊꯥꯒꯠꯄ, ꯉꯝꯃꯀꯥꯟ ꯊꯥꯒꯠꯄ, ꯑꯗꯨꯃꯥꯏꯅ ꯇꯧꯔ ꯇꯦꯛ ꯇꯦꯛ ꯇꯧꯖꯕꯁꯤ ꯐꯥꯎꯕ ꯑꯩ 17, 18K ꯌꯧꯁꯤꯜꯂꯦꯕ꯫ ꯍꯥꯏꯗꯤ ꯃꯌꯥꯝꯅ ꯅꯨꯡꯁꯤꯕꯤꯕꯗꯨꯅ ꯍꯦꯜꯂꯤ ꯍꯥꯏꯖꯕꯅꯦꯕꯀꯣ꯫ ꯍꯥꯏꯗꯤ ꯑꯩ ꯌꯨꯇ꯭ꯌꯨꯕꯀꯤ ꯑꯦꯜꯒꯣꯔꯤꯊꯝ ꯌꯥꯝ ꯀꯟꯅ ꯉꯥꯛꯄꯁꯨ ꯅꯠꯇꯦꯕ, ꯚꯤꯗꯤꯑꯣꯁꯦ ꯊꯥꯒꯠꯄ ꯉꯝꯗꯗꯅ ꯑꯗꯨꯃꯥꯏꯅ ꯇꯧꯔꯒ ꯉꯝꯗ ꯉꯝꯗ ꯊꯥꯒꯠꯂꯛ ꯇꯥꯔꯁꯨ ꯑꯗꯨꯝ ꯃꯌꯥꯝꯅ ꯑꯗꯨꯝ ꯅꯨꯡꯁꯤꯕꯤꯔꯤ ꯍꯧꯖꯤꯛ ꯐꯥꯎꯒꯤ ꯑꯣꯏꯅꯗꯤ꯫ Thank you so much ꯃꯌꯥꯝ꯫ ꯑꯗꯣ ꯅꯧꯅ ꯌꯨꯇ꯭ꯌꯨꯕꯇ ꯈꯣꯡꯗꯥꯔꯛꯄꯀꯣ, ꯍꯥꯏꯗꯤ ꯁꯣꯁꯦꯜ ꯀꯟꯇꯦꯟ ꯀ꯭ꯔꯤꯌꯦꯇꯔ ꯑꯗꯨꯃꯥꯏꯅ ꯑꯣꯏꯅꯤꯡꯕꯁꯤꯡꯅꯀꯣ, ꯑꯦꯜꯒꯣꯔꯤꯊꯝ ꯐꯖꯅ ꯅꯩꯅꯕꯤꯌꯨ꯫ ꯍꯥꯏꯗꯤ ꯍꯞꯇꯥ ꯑꯃꯒꯤ ꯑꯅꯤꯔꯛꯄꯨ ꯊꯥꯒꯠ ꯇꯥꯔꯁꯨ ꯃꯇꯝ ꯁꯣꯏꯍꯟꯗꯕꯤ, ꯑꯗꯨꯝ ꯑꯗꯨꯒꯤ ꯃꯇꯝꯗꯨꯗ ꯑꯗꯨꯝ ꯊꯥꯒꯠꯄꯤꯕ, ꯍꯥꯏꯗꯤ ꯆꯥꯡ ꯑꯃ ꯁꯦꯝ, ꯑꯗꯨꯃꯥꯏꯅ ꯃꯦꯟꯇꯦꯟ ꯑꯃ ꯇꯧꯕꯤꯌꯨ, ꯅꯠꯇ꯭ꯔꯗꯤ ꯌꯥꯝ ꯋꯥꯏ ꯁꯕꯁꯀ꯭ꯔꯥꯏꯕꯔ ꯍꯦꯟꯒꯠꯄꯁꯦ꯫ ꯑꯗꯨꯅ ꯃꯌꯥꯝ ꯁꯤꯁꯦ ꯀꯥꯏꯗ ꯀꯝꯄ꯭ꯂꯦꯟ ꯇꯧꯒꯅꯤ? ꯅꯦꯠꯋꯥꯛꯇꯤ ꯐꯨꯜ ꯐꯪꯕ ꯃꯄꯥꯕꯨꯗꯤ ꯂꯩꯌꯦꯕꯀꯣ ꯑꯦꯌꯥꯔꯇꯦꯜꯒꯤꯁꯨ, ꯑꯗꯨ ꯅꯦꯠꯋꯥꯛꯁꯦ ꯁꯨꯡꯅꯨꯡ ꯅꯨꯡꯉꯥꯏꯇꯕ꯫ ꯁꯤꯁꯦ ꯀꯥꯏꯗ ꯀꯝꯄ꯭ꯂꯦꯟ ꯇꯧꯒꯅꯤ? ꯑꯗꯨꯒ ꯒ꯭ꯌꯥꯟ ꯇꯥꯗ꯭ꯔꯦ, ꯉꯥꯎꯔꯦ ꯑꯩꯈꯣꯏꯁꯨ꯫ ꯑꯗꯨꯝ ꯀꯩꯅꯣ ꯑꯦꯞꯁꯀꯨꯝꯕꯗꯗꯤ ꯑꯗꯨꯝ ꯀꯝꯄ꯭ꯂꯦꯟ ꯇꯧꯋꯦꯕ꯫ ꯑꯩꯁꯨ ꯇꯧꯋꯦ, ꯏꯃꯥꯟꯅꯕ ꯑꯃ ꯇꯥꯛꯄꯤꯕꯗꯒꯤ ꯑꯩꯅ ꯑꯗꯨꯝ ꯀꯝꯄ꯭ꯂꯦꯟꯁꯨ ꯇꯧꯋꯦꯕ ꯑꯩꯁꯨꯀꯣ, ꯅꯦꯠꯋꯥꯛꯁꯦ ꯅꯨꯡꯉꯥꯏꯃꯟꯗꯕꯒꯤ꯫ ꯑꯗꯨꯕꯨ ꯅꯨꯡꯉꯥꯏꯌꯣ ꯌꯥꯗꯦ꯫ ꯑꯗꯨꯒ ꯋꯥꯏꯐꯥꯏ ꯂꯧꯁꯤꯟꯒꯦ ꯍꯥꯏꯅ ꯑꯩ ꯐꯖꯅ ꯀꯨꯏꯅ ꯊꯤꯔꯝꯕꯅꯦ, ꯑꯗꯨ 5G ꯐꯪꯗ꯭ꯔꯗꯤ ꯌꯥꯅꯤꯒ ꯌꯥꯔꯣꯏꯒ, ꯌꯥꯅꯤꯒ ꯌꯥꯔꯣꯏꯒ ꯇꯧꯔ ꯂꯩꯔꯦ꯫ ꯑꯗꯨ ꯍꯌꯦꯡ ꯍꯪꯆꯤꯠꯄꯨꯗꯤ ꯑꯩꯈꯣꯏꯒꯤ ꯏꯌꯥꯝꯕ ꯑꯃꯅ 4Gꯗꯁꯨ ꯋꯥꯏꯐꯥꯏ ꯐꯪꯉꯅꯤ, ꯌꯥꯔꯅꯤ ꯍꯥꯏꯕꯒꯤ ꯌꯥꯝ ꯅꯨꯡꯉꯥꯏꯕ ꯄꯥꯎ ꯑꯃꯕꯨꯗꯤ ꯄꯤꯔꯛꯑꯦ꯫ ꯑꯗꯨ ꯍꯦꯛ ꯌꯥ ꯇꯥꯔꯗꯤ ꯑꯩꯒꯤ ꯑꯋꯥꯕꯁꯨ ꯈꯤꯇꯪ ꯀꯣꯛꯑꯅꯤ꯫ ꯑꯗꯣ ꯃꯌꯥꯝ ꯅꯦꯠꯋꯥꯛ ꯅꯨꯡꯉꯥꯏꯒꯦꯔꯥ ꯅꯨꯡꯉꯥꯏꯔꯣꯏꯒꯦꯔꯥ, ꯑꯩ ꯚꯤꯗꯤꯑꯣꯗꯤ ꯁꯨꯡꯂꯦꯞ ꯂꯦꯞꯄꯣꯏ, ꯑꯗꯨꯝ ꯊꯥꯒꯠꯂꯛꯀꯅꯤ꯫ ꯃꯌꯥꯝꯅ ꯁꯞꯄꯣꯔꯠ ꯇꯧꯕꯁꯨ ꯂꯦꯞꯄꯤꯒꯅꯨ꯫ ꯑꯗꯨꯝ ꯑꯌꯥꯕ ꯃꯐꯝ ꯃꯐꯝ ꯊꯤꯔꯒꯀꯣ, ꯍꯧꯖꯤꯛ ꯑꯩꯅ ꯊꯤꯔꯤꯁꯦ ꯃꯐꯝ ꯑꯍꯨꯝꯗꯤ ꯁꯨꯔꯦꯅꯀꯣ꯫ ꯁꯨꯃꯥꯏꯅ ꯑꯩ ꯁꯤꯒꯤꯗ ꯌꯥꯗ꯭ꯔꯁꯨ ꯑꯩ ꯃꯊꯪ ꯀꯥꯏꯗ ꯑꯃ ꯆꯠꯂꯒ ꯑꯩ ꯑꯗꯨꯝ ꯇꯧꯔꯛꯀꯅꯤ꯫ ꯑꯗꯨꯅ ꯃꯌꯥꯝ ꯂꯦꯞꯇꯕꯤꯗ ꯁꯞꯄꯣꯔꯠ ꯇꯧꯕꯤꯌꯨ꯫ ꯃꯌꯥꯝ, ꯁꯤꯗ ꯑꯍꯨꯝꯁꯨꯕꯒꯤ ꯁ꯭ꯄꯣꯠꯁꯤꯗ ꯇꯧꯕ ꯉꯝꯗꯕ ꯚꯤꯗꯤꯑꯣꯁꯨ ꯂꯩꯌꯦꯕꯀꯣ꯫ ꯍꯥꯏꯗꯤ ꯅꯍꯥꯟ ꯑꯩꯅ ꯇꯔꯦꯠ ꯂꯣꯛꯇꯒ ꯆꯠꯂꯨꯕꯒꯤ, ꯑꯩꯈꯣꯏ ꯃꯌꯥꯝꯅ ꯆꯠꯂꯨꯕꯒꯤ ꯚꯤꯗꯤꯑꯣꯗꯣ 46ꯔ 47 ꯃꯤꯅꯠꯁꯔ ꯑꯃ ꯁꯥꯡꯕꯅꯦꯕ꯫ ꯑꯗꯨꯒꯤ ꯚꯤꯗꯤꯑꯣꯗꯨꯗꯤ ꯁꯤꯗꯗꯤ ꯁꯤꯒꯤꯗꯗꯤ ꯑꯩꯈꯣꯏꯒꯤ 11 ꯃꯤꯅꯠꯁ ꯑꯗꯨꯒ 8 ꯃꯤꯅꯠꯁꯀꯨꯝꯕꯗꯤ ꯑꯗꯨꯝ 30 ꯃꯤꯅꯠꯁ, 1 ꯑꯋꯥꯔꯒꯨꯝꯕꯗ ꯑꯗꯨꯝ ꯇꯧꯕ ꯉꯝꯃꯦꯕ ꯁ꯭ꯋꯥꯏ ꯃꯐꯝꯗꯁꯨꯀꯣ꯫ ꯑꯗꯨꯅ ꯑꯗꯨꯒꯨꯝꯕ ꯉꯝꯗꯕꯗꯨꯗꯤ ꯑꯩ ꯇꯨꯏꯁꯟꯗ ꯏꯌꯥꯝꯕ ꯈꯣꯏꯗ ꯆꯠꯂꯦ, ꯄꯂꯦꯜꯗ, ꯅꯠꯇ꯭ꯔꯒꯅ ꯄꯂꯦꯜꯗ꯫ ꯁꯤꯒꯤ ꯑꯅꯤꯁꯤ ꯃꯅꯨꯡꯗ ꯑꯗꯨꯝ ꯁꯥꯟꯅꯔꯦ꯫ ꯑꯗꯨꯃꯥꯏꯅ ꯇꯧꯔꯒ ꯑꯩ ꯚꯤꯗꯤꯑꯣꯁꯦ ꯑꯞꯂꯣꯗ ꯇꯧꯖꯔꯛꯄꯅꯤ꯫ ꯑꯗꯨꯅ ꯃꯌꯥꯝ ꯁꯣꯏꯗꯅ ꯁꯞꯄꯣꯔꯠ ꯇꯧꯕꯤꯔꯛꯑꯣ꯫ ꯍꯥꯏꯗꯤ ꯃꯌꯥꯝ ꯀꯃꯦꯟ, ꯑꯗꯨꯒ ꯃꯌꯥꯝꯅꯦ, ꯑꯃꯁꯨ ꯍꯥꯏꯍꯧꯒꯦ, ꯚꯤꯗꯤꯑꯣꯕꯨꯗꯤ ꯈꯔ ꯁꯥꯡꯉꯅꯤ, ꯑꯗꯨꯏꯁꯨ ꯑꯩ ꯑꯝꯇ ꯍꯥꯏꯍꯧꯒꯦꯀꯣ꯫ ꯃꯌꯥꯝꯅ ꯑꯩꯉꯣꯟꯗ ꯃꯦꯁꯦꯖ ꯃꯌꯥꯝ ꯊꯥꯕꯤꯔꯛꯑꯦ ꯃꯌꯥꯝ꯫ ꯑꯁ, ꯄꯥꯕ ꯉꯝꯕ ꯖꯥꯠ ꯅꯠꯇꯦꯀꯣ, ꯄꯥꯕ ꯉꯝꯕ ꯖꯥꯠ ꯅꯠꯇꯦ꯫ ꯃꯌꯥꯝꯒꯤ ꯅꯨꯡꯁꯤꯕꯁꯦ, ꯍꯥꯏꯗꯤ ꯃꯦꯁꯦꯖ ꯃꯌꯥꯝ ꯊꯥꯔꯛꯑꯦ, ꯋꯥꯆꯦꯞꯇꯁꯨ ꯃꯌꯥꯝ ꯊꯥꯔꯛꯑꯦ꯫ ꯑꯩꯒꯤ ꯃꯔꯛ ꯑꯃ ꯑꯩꯒꯤ ꯅꯝꯕꯔꯁꯦ ꯑꯣꯄꯟ ꯊꯝꯃꯨꯕꯅꯦ, ꯍꯧꯖꯤꯛꯄꯨꯗꯤ ꯍꯥꯏꯗ ꯇꯧꯈ꯭ꯔꯦꯀꯣ꯫ ꯑꯗꯨ ꯑꯩ ꯈꯥꯡ ꯉꯝꯗꯕꯩ ꯍꯥꯏꯗ ꯇꯧꯈꯤꯕꯅꯦ꯫ ꯃꯌꯥꯝ ꯊꯥꯕꯤꯔꯛꯑꯦꯕꯀꯣ꯫ ꯑꯗꯨ ꯃꯌꯥꯝ ꯑꯩ ꯂꯣꯏꯅ ꯎꯖꯩ, ꯃꯦꯁꯦꯖ ꯊꯥꯕ ꯑꯗꯨꯒ ꯀꯣꯃꯦꯟ ꯄꯤꯔꯛꯄ ꯃꯈꯩ ꯑꯩ ꯂꯣꯏꯅ ꯎꯏꯌꯦꯕ꯫ ꯑꯩ ꯀꯣꯃꯦꯟ ꯌꯥꯝ ꯀꯟꯅ ꯍꯟꯗꯦꯕꯀꯣ, ꯃꯔꯝꯗꯤ ꯃꯌꯥꯝ ꯑꯃꯈꯛ ꯍꯜꯂꯨꯕ ꯌꯥꯔꯣꯏꯗꯕꯀꯣ꯫ ꯑꯗꯨ ꯃꯌꯥꯝ ꯑꯇꯣꯞꯄꯁꯨ ꯃꯌꯥꯝ ꯅꯨꯡꯁꯤꯕꯤꯕ ꯃꯌꯥꯝ ꯂꯩꯕꯅꯤꯅ ꯃꯥꯒꯤꯁꯨ ꯍꯟꯗꯦ꯫ ꯑꯗꯨꯃꯥꯏꯅ ꯀꯣꯃꯦꯟ ꯍꯜꯂꯛꯇꯕꯒꯤ ꯌꯥꯝ ꯋꯥꯔꯧꯕꯁꯨ ꯌꯥꯎꯋꯦꯀꯣ꯫ ꯑꯗꯨ ꯃꯌꯥꯝ ꯋꯥꯔꯧꯕꯤꯒꯅꯨ, ꯑꯩ ꯄꯥꯕꯗꯤ ꯂꯣꯏꯅ ꯄꯥꯖꯩ꯫ ꯑꯗꯨ ꯃꯌꯥꯝ ꯀꯣꯃꯦꯟꯁꯦ ꯈꯔ ꯈꯔ ꯌꯥꯝ ꯄꯤꯕꯤꯔꯛꯑꯣ꯫ ꯑꯩꯅ ꯍꯟꯗ꯭ꯔꯁꯨꯅꯦ ꯈꯔ ꯈꯔ ꯌꯥꯝ ꯄꯤꯕꯤꯔꯛꯑꯣ ꯃꯌꯥꯝ꯫ ꯍꯥꯏꯗꯤ ꯅꯨꯡꯉꯥꯏꯕ ꯑꯩꯈꯣꯏꯗꯗꯤ ꯀꯣꯃꯦꯟꯒ ꯄꯥꯔꯒꯀꯣ, ꯅꯣꯛꯈꯤ ꯅꯣꯛꯈꯤꯒ ꯇꯧꯔꯒ ꯁꯨꯃꯥꯏꯅ ꯅꯣꯛꯑꯝꯗꯣꯏꯅꯦꯀꯣ꯫ ꯍꯦꯇꯔꯁ ꯀꯣꯃꯦꯟ ꯂꯥꯛꯑꯦ꯫ ꯁꯤꯅꯦ ꯃꯨꯠꯁꯦ ꯂꯩꯗꯣꯏꯁꯦ꯫ ꯑꯗꯩ ꯍꯦꯛ ꯀꯩꯅꯣ, ꯑꯁ, ꯂꯥꯛꯑꯗꯤ, ꯄꯣꯖꯤꯇꯤꯚ ꯀꯃꯦꯟ ꯂꯥꯛꯑꯗꯤ ꯁꯤꯅꯦ ꯑꯃꯨꯛ ꯂꯥꯛꯇꯣꯏꯁꯦ꯫ ꯁꯤꯅꯦ ꯁꯥꯟꯗꯣꯏꯁꯦ ꯑꯩꯈꯣꯏꯅ꯫ ꯑꯗꯨꯅ ꯃꯌꯥꯝ ꯁꯞꯄꯣꯔꯠ ꯇꯧꯕꯤꯔꯛꯑꯣ ꯃꯌꯥꯝ꯫ ꯑꯩ ꯅꯦꯠꯋꯥꯛ ꯅꯨꯡꯉꯥꯏꯕ ꯅꯨꯡꯉꯥꯏꯇꯕ ꯗꯔꯀꯥꯔ ꯇꯥꯗꯦ꯫ ꯑꯗꯨꯝ ꯑꯩꯅ ꯉꯝꯖꯕ ꯂꯦꯚꯦꯜꯗ ꯑꯩ ꯑꯗꯨꯝ ꯃꯌꯥꯝꯒꯤ ꯁꯦꯕꯥ ꯇꯧꯅꯉꯥꯏ ꯍꯣꯠꯅꯖꯔꯛꯀꯅꯤ꯫ ꯑꯗꯨꯅ ꯃꯌꯥꯝ ꯁꯨꯃꯥꯏꯅ ꯂꯣꯏꯁꯤꯜꯂꯒꯦ ꯚꯤꯗꯤꯑꯣꯁꯦ꯫ ꯑꯗꯨ ꯃꯌꯥꯝ ꯀꯩꯅꯣꯝꯗꯤ ꯍꯥꯏꯔꯝꯒꯦꯍꯦ꯫ ꯀꯩꯅꯣ, ꯄꯩꯁꯥ ꯐꯪꯕ ꯐꯪꯗꯕꯒꯤ ꯋꯥꯗꯨ ꯇꯣꯛꯈ꯭ꯔꯣꯀꯣ꯫ ꯑꯃ ꯑꯩꯈꯣꯏꯒꯤ ꯄꯥꯝꯖꯕ ꯊꯕꯛ ꯇꯧꯕꯁꯦ, ꯄꯥꯝꯖꯕ ꯊꯕꯛ ꯇꯧꯕꯁꯦ ꯌꯥꯝ ꯊꯤꯅ ꯅꯨꯡꯉꯥꯏꯀꯣ, ꯕꯣꯔꯤꯡꯁꯨ ꯆꯨꯗꯦꯀꯣ꯫ ꯑꯩꯅ ꯄꯥꯝꯃꯝꯗ꯭ꯔꯗꯤ ꯑꯩ ꯅꯦꯠꯋꯥꯛ ꯅꯨꯡꯉꯥꯏꯕ ꯃꯐꯝ ꯀꯣꯏꯊꯤ ꯊꯤꯔꯒ ꯑꯞꯂꯣꯗ ꯁꯨꯡꯇꯧ ꯇꯧꯔꯛꯑꯣꯏꯕ ꯃꯌꯥꯝ꯫ ꯄꯥꯝꯖꯕ ꯊꯕꯛꯁꯦ, ꯑꯁ, ꯈꯨꯅꯨꯡꯉꯥꯏ ꯑꯃꯅꯦꯍꯦ꯫ ꯅꯨꯡꯉꯥꯏꯕꯅꯦ, ꯑꯝꯇꯪ ꯌꯦꯡꯊꯣꯛꯑꯣ꯫ ꯄꯥꯝꯖꯕ ꯊꯕꯛꯇꯨꯗ ꯑꯣꯏꯅ ꯁ꯭ꯇꯤꯛ ꯇꯧꯔꯒ ꯌꯦꯡꯕꯤꯌꯣꯕꯀꯣ ꯃꯌꯥꯝ꯫ ꯀꯌꯥꯝ ꯅꯨꯡꯉꯥꯏꯒꯦ ꯁꯤ ꯌꯦꯡꯕꯤꯌꯣꯕ ꯃꯌꯥꯝ꯫ ꯐꯥꯒꯤ ꯅꯠꯇꯦꯕ, ꯃꯤꯉꯣꯟꯗꯗꯤ ꯍꯥꯏꯔꯨꯅꯨ ꯑꯩꯅ ꯍꯥꯏꯔꯛꯑꯦꯅ꯫ ꯇꯥꯍꯧ ꯂꯩꯔꯝꯗꯅꯅꯦ, ꯑꯩꯒꯤ ꯂꯥꯛꯃꯤꯟꯅꯩ ꯏꯃꯥꯟꯅꯕꯁꯦ ꯒꯨꯟꯗꯥꯅꯤꯀꯣ꯫ ꯑꯣꯔꯁꯦꯡ, come here. Come here. ꯍꯥꯏ ꯃꯌꯥꯝ꯫ ꯍꯥꯏ꯫ ꯍꯥꯏ꯫ ꯆꯠꯂꯒꯦ꯫ ꯆꯠꯂꯒꯦ꯫ ꯚꯤꯗꯤꯑꯣ ꯂꯣꯏꯁꯤꯜꯂꯒꯦ꯫ ꯚꯤꯗꯤꯑꯣ ꯂꯣꯏꯁꯤꯜꯂꯒꯦ꯫ ꯃꯊꯪꯒꯤ ꯚꯤꯗꯤꯑꯣꯗ꯫ ꯃꯊꯪꯒꯤ ꯚꯤꯗꯤꯑꯣꯗ꯫ ꯁꯣꯏꯗꯅ ꯉꯥꯏꯕꯤꯔꯝꯃꯨ꯫ ꯁꯣꯏꯗꯅ ꯉꯥꯏꯕꯤꯔꯝꯃꯨ꯫ ꯁꯣꯏꯗꯅ꯫ ꯁꯣꯏꯗꯅ꯫ ꯍꯥꯏꯗꯤ ꯁꯣꯏꯗꯅ꯫ ꯁꯣꯏꯗꯅ꯫ ꯉꯥꯏꯕꯤꯔꯝꯃꯨ꯫ ꯉꯥꯏꯕꯤꯔꯝꯃꯨ꯫ Good night. Good night. ꯆꯨꯞ ꯍꯩꯗꯣꯒ꯫ ꯆꯨꯞꯇꯒ꯫ ꯑꯥꯔꯀꯦ, ꯑꯥꯔꯀꯦ꯫ ꯑꯁ, ꯍꯩꯂꯤꯁꯤꯅ꯫ ꯌꯣꯡꯀꯁꯅꯨ꯫ ꯁꯥ꯫ ꯑꯧ, ꯀꯥꯏꯕꯣꯏ ꯃꯦ ꯍꯧꯋꯥ꯫ ꯍꯅꯨꯕꯥ, ꯇꯂꯥ꯫ ꯑꯆꯥꯄꯣꯠ ꯂꯩꯒꯦ꯫ ꯗꯞ ꯄꯪꯇꯧ ꯇꯧꯒꯅꯨ꯫ ꯑꯗꯨꯒ ꯅꯤꯝꯀꯤꯒ ꯄꯤꯔꯣ, ꯅꯤꯝꯀꯤꯒ꯫ ꯄꯩꯁꯥ 10-20 ꯄꯤꯔ ꯊꯧꯗꯥ ꯊꯥꯕ ꯌꯥꯕ ꯑꯍꯟꯅꯤ ꯃꯌꯥꯝ꯫ ꯅꯤꯝꯀꯤꯗꯣ ꯁꯠ ꯁꯠ ꯄꯤꯔꯛꯑꯣꯅꯦ꯫ ꯀꯩꯀꯥꯟꯗꯒꯤ ꯃꯔꯨꯝ ꯁꯣꯟꯗꯅ 10-20 ꯄꯤꯔ ꯊꯧꯗꯥ ꯁꯠ ꯁꯠ ꯊꯥꯖꯤꯜꯂꯛꯏꯁꯤ ꯎꯗ꯭ꯔꯣ? 500 ꯃꯄꯨꯝ ꯄꯤꯔꯒ ꯑꯆꯣꯏꯕ ꯀꯥꯏꯕ ꯊꯥꯎꯔꯅ? ꯁꯤꯔꯥ, ꯁꯤꯔꯥ? ꯐꯔꯦ, ꯐꯔꯦ꯫ ꯁꯣ, ꯍꯥꯏꯗꯤ ꯍꯨꯡꯀꯁꯅꯨ꯫